ꯃꯤꯇꯩ ꯃꯤꯇꯩꯅ ST list ꯆꯟꯗꯨꯅ ꯀꯟꯁꯇꯤꯇ꯭ꯌꯨꯁꯟꯒꯤ ꯉꯥꯛꯂꯧ ꯄꯤꯅꯕꯒꯤ ꯀꯦꯝꯄꯦꯟ ꯆꯠꯊꯒꯗꯧꯔꯤ꯫ ꯄꯣꯂꯤꯇꯤꯀꯦꯜ ꯄꯥꯔꯇꯤ ꯑꯃꯗꯤ ꯄꯣꯂꯤꯇꯤꯁꯤꯌꯟꯁꯤꯡꯒꯤ ꯃꯊꯛꯇ ꯅꯣ ST ꯅꯣ ꯚꯣꯠꯀꯤ ꯈꯣꯡꯊꯥꯡ ꯂꯧꯈꯠꯂꯒꯅꯤ ꯍꯥꯏꯗꯅ MMTUꯅ, ꯑꯣꯖꯥ, ꯍꯥꯟꯅꯁꯨ ꯑꯩꯈꯣꯏꯒꯤ ST ꯂꯤꯁꯀꯤ ꯁꯤꯒꯤ ꯃꯇꯥꯡꯗ ꯑꯩꯈꯣꯏꯒꯤ ꯃꯤꯁ ꯀꯣꯜ ꯀꯦꯝꯄꯦꯟ ꯑꯃꯁꯨ ꯑꯣꯖꯥ ꯍꯥꯟꯅ ꯆꯠꯊꯈ꯭ꯔꯕꯅꯤ꯫ ꯍꯟꯗꯛꯁꯨ ꯑꯗꯨꯃꯛ ꯍꯥꯏꯔꯤꯕ ꯑꯩꯈꯣꯏꯁꯦ ꯍꯧꯖꯤꯛꯁꯦ, ꯑꯣꯖꯥ, ꯑꯩꯈꯣꯏ ꯄ꯭ꯔꯦꯁꯤꯗꯦꯟꯠ ꯔꯨꯜꯅꯤ꯫ ꯑꯗꯣ ꯄ꯭ꯔꯦꯁꯤꯗꯦꯟꯠ ꯔꯨꯜꯁꯤ ꯁꯥꯡꯗꯣꯛꯄ ꯁꯥꯡꯗꯣꯛꯇꯕꯒꯤ ꯋꯥꯁꯨ ꯌꯥꯝ ꯀꯟꯅ ꯍꯥꯏꯅꯔꯤ꯫ ꯏꯃꯔꯖꯦꯟꯁꯤ ꯊꯝꯃꯒ ꯄ꯭ꯔꯦꯁꯤꯗꯦꯟꯠ ꯔꯨꯜ ꯁꯥꯡꯗꯣꯛꯄꯁꯨ ꯌꯥꯅ ꯂꯩꯔꯤ ꯍꯥꯏꯕꯒꯤ ꯋꯥꯐꯝ ꯑꯃꯁꯨ ꯑꯣꯖꯥ ꯍꯧꯖꯤꯛꯁꯦ ꯂꯥꯛꯂꯤꯀꯣ꯫ ꯑꯣꯖꯥ, ꯁꯤꯒꯤ ꯃꯇꯥꯡꯁꯤꯗ ꯑꯩꯈꯣꯏꯒꯤ ꯇꯉꯥꯏ ꯐꯗꯅ ꯑꯩꯈꯣꯏꯁꯤ ST list ꯆꯟꯕ ꯍꯥꯏꯕꯁꯤ, ꯃꯁꯤꯅ ꯑꯩꯈꯣꯏꯒꯤ ꯉꯥꯛꯂꯧ ꯑꯣꯏꯒꯗꯕꯅꯤ ꯍꯥꯏꯕꯁꯤꯃꯁꯨ ꯑꯣꯖꯥ, ꯃꯁꯤꯁꯨ ꯑꯗꯨꯃꯛ ꯑꯦꯟꯗꯣꯔꯁ, ꯃꯁꯤꯒꯤ ꯁ꯭ꯇꯦꯠꯃꯦꯟꯁꯤꯃꯁꯨ ꯑꯩ ꯏꯁꯥꯃꯛꯁꯨ ꯑꯗꯨꯝ ꯑꯦꯟꯗꯣꯔꯁ ꯇꯧꯅꯤꯡꯉꯤ꯫ ꯑꯣꯖꯥꯒꯤ ꯃꯣꯠꯇ, ꯍꯥꯏꯕꯗꯤ STꯒꯤ ꯃꯇꯥꯡꯗ ꯌꯥꯝꯅ, ꯍꯥꯏꯕꯗꯤ ꯃꯁꯥꯒꯤ ꯂꯧꯐꯝ ꯊꯣꯛꯄ ꯔꯦꯁꯄꯣꯟꯁꯤꯕꯤꯂꯤꯇꯤ, ST, ꯑꯩꯈꯣꯏ ꯃꯤꯇꯩꯁꯤ ST list ꯆꯟꯗ꯭ꯔꯒꯗꯤ ꯃꯁꯤ ꯚꯣꯠ ꯄꯤꯔꯣꯏ, ꯅꯣ ST ꯅꯣ ꯚꯣꯠ ꯍꯥꯏꯕꯒꯤ MMTUꯅ ꯆꯪꯁꯤꯜꯂꯛꯏꯕ ꯈꯣꯡꯊꯥꯡꯁꯤꯒꯤ ꯃꯇꯥꯡꯗꯗꯤ ꯑꯣꯖꯥꯒꯤ ꯑꯣꯏꯕ ꯃꯣꯠꯇ ꯀꯔꯤ, ꯀꯃꯥꯏꯅ ꯊꯝꯕꯤꯅꯤꯡꯉꯤ? ꯀꯩꯅꯣ ꯇꯧꯋꯤ, ꯑꯩꯈꯣꯏꯒꯤ ꯃꯩꯇꯩ ꯃꯩꯇꯩ ꯑꯩꯈꯣꯏ ꯇ꯭ꯔꯥꯏꯕ ꯌꯨꯅꯤꯌꯟꯗꯣ, MMTUꯅ ꯑꯩꯈꯣꯏꯒꯤ ꯃꯣꯏꯅ ꯇꯥꯜꯂꯤꯕ ꯑꯩꯈꯣꯏꯒꯤ ꯗꯥꯕꯤ ꯗꯤꯃꯥꯟ ꯍꯥꯏꯕꯁꯤ ꯃꯣꯏ ꯃꯁꯥꯒꯤ ꯃꯔꯥꯜ ꯅꯠꯇꯦ꯫ ꯃꯅꯤꯄꯨꯔꯗ ꯂꯩꯔꯤꯕ ꯑꯩꯈꯣꯏꯒꯤ ꯃꯩꯇꯩ, ꯑꯩꯈꯣꯏꯁꯦ ꯁꯦꯗꯨꯜ ꯇ꯭ꯔꯥꯏꯕ ꯍꯥꯏꯕꯁꯦ ꯑꯩꯈꯣꯏꯒꯤ ꯚꯥꯔꯠ ꯁꯪꯕꯤꯙꯥꯟꯒꯤ ꯃꯇꯨꯡ ꯏꯟꯅ ꯑꯩꯈꯣꯏ ꯁꯦꯗꯨꯜ ꯇ꯭ꯔꯥꯏꯕꯁꯦ ꯑꯩꯈꯣꯏꯒꯤ ꯐꯪꯒꯗꯕꯅꯤ ꯍꯥꯏꯕꯁꯤ ꯂꯩꯔꯤ꯫ ꯆꯞ ꯆꯥ ꯂꯩꯌꯦꯕ꯫ ꯑꯗꯣ ꯁꯦꯗꯨꯜ ꯇ꯭ꯔꯥꯏꯕ ꯑꯃ ꯑꯣꯏꯔꯕ ꯃꯇꯝ ꯃꯉꯣꯟꯗ ꯄꯤꯔꯤꯕ ꯃꯥꯒꯤ ꯁꯪꯕꯤꯙꯥꯟꯅ ꯑꯗꯒꯤ ꯃꯥꯒꯤ ꯄꯤꯔꯤꯕ ꯃꯌꯥꯝ ꯄꯨꯝꯅꯃꯛꯇꯣ ꯑꯗꯨ ꯐꯪꯉꯒ ꯑꯩꯈꯣꯏ ꯁꯤ ꯑꯩꯈꯣꯏꯒꯤ ꯍꯤꯡꯕꯗ ꯑꯩꯈꯣꯏꯒꯤ ꯂꯩꯕ ꯀꯩꯅꯣ ꯃꯌꯥꯝ ꯄꯨꯝꯅꯃꯛꯁꯤꯒꯤ ꯂꯩꯌꯦꯕꯀꯣ꯫ ꯑꯗꯨ ꯐꯪꯐꯝ ꯊꯣꯛꯄ ꯃꯌꯥꯝꯗꯣ ꯑꯩꯈꯣꯏ ꯁꯦꯗꯨꯜ ꯇ꯭ꯔꯥꯏꯕꯁꯦ ꯑꯩꯈꯣꯏꯒꯤ ꯐꯪꯍꯟꯕꯤꯌꯨ ꯍꯥꯏꯅ ꯑꯩꯈꯣꯏꯅ ꯇꯥꯜꯂꯛꯄ ꯃꯇꯝ ꯑꯁꯤꯗ ꯉꯁꯤ ꯐꯥꯎꯗ ꯑꯩꯈꯣꯏꯒꯤ ꯃꯇꯝ ꯃꯇꯝꯒꯤ ꯑꯩꯈꯣꯏꯒꯤ ꯂꯩꯉꯥꯛꯁꯤꯡ ꯑꯗꯩ ꯑꯇꯩ ꯃꯁꯤ ꯂꯩꯉꯥꯛꯁꯤꯡꯅ ꯑꯩꯈꯣꯏꯒꯤ ꯇꯁꯦꯡꯅ ꯑꯩꯈꯣꯏꯒꯤ ꯑꯣꯏꯅ ꯑꯩꯈꯣꯏ ꯊꯕꯛ ꯑꯣꯏꯅ ꯄꯥꯡꯊꯣꯛꯇꯦꯕ꯫ ꯃꯗꯨ ꯃꯣꯏꯅ ꯌꯥꯝ ꯂꯥꯜꯂꯦ ꯍꯥꯏꯕꯅꯤ꯫ ꯑꯗꯨꯗꯤ ꯁꯦꯗꯨꯜ ꯇ꯭ꯔꯥꯏꯕ ꯄꯤꯒꯗꯕꯅꯤ ꯍꯥꯏꯕꯁꯦ ꯃꯇꯝ ꯃꯇꯝꯒꯤ ꯑꯣꯏꯔꯕ ꯂꯩꯉꯥꯛꯂꯣꯏ, MLAꯁꯤꯡ ꯑꯇꯩ ꯃꯌꯥꯝ ꯑꯃꯅ ꯈꯪꯐꯝ ꯊꯣꯛꯄꯅꯤ꯫ ꯑꯗꯨ ꯃꯣꯏꯕꯨ ꯑꯩꯈꯣꯏꯅ ꯚꯣꯠꯁꯦ ꯊꯥꯗꯈ꯭ꯔꯀꯥꯟꯗ ꯃꯤꯌꯥꯝꯒꯤ ꯃꯤꯍꯨꯠ ꯑꯣꯏꯅ ꯈꯜꯂꯒ ꯁꯦꯝꯃꯤꯕꯅꯤ꯫ ꯑꯗꯣ ꯃꯩꯇꯩꯁꯤꯅ ꯁꯦꯗꯨꯜ ꯇ꯭ꯔꯥꯏꯕ ꯐꯪꯒꯗꯕꯅꯤ, ꯄꯤꯒꯗꯕꯅꯤ ꯍꯥꯏꯕꯁꯤꯐꯥꯎ ꯃꯣꯏꯅ ꯀꯔꯤꯝꯇ ꯊꯕꯛꯇ ꯑꯣꯟꯊꯣꯛꯄ ꯉꯝꯗ꯭ꯔꯕꯅꯤꯅ, ꯑꯗꯒꯤ ꯑꯩꯈꯣꯏꯒꯤ ꯅꯣ ST ꯅꯣ ꯚꯣꯠ ꯍꯥꯏꯕꯒꯤ ꯈꯣꯡꯁꯤ ꯃꯣꯏꯅ ꯄꯥꯛ ꯁꯟꯅ ꯆꯪꯊꯔꯒꯅꯤ ꯍꯥꯏꯕꯅꯦꯕ꯫ ꯁꯤꯁꯨ ꯑꯆꯧꯕ ꯈꯣꯡꯖꯪ ꯑꯃ ꯑꯣꯏꯗꯣꯔꯤꯅꯦꯕ꯫ ꯑꯗꯨꯅꯅꯦ ꯑꯩꯈꯣꯏꯅ ꯑꯩꯈꯣꯏꯒꯤ ꯀꯩꯅꯣꯅ ꯉꯁꯥꯏꯒꯤ ꯃꯩꯇꯩ ꯇ꯭ꯔꯥꯏꯕ ꯌꯨꯅꯤꯌꯟꯅ ꯍꯥꯏꯔꯛꯏꯕꯁꯤꯁꯨ ꯑꯩꯈꯣꯏꯒꯤ ꯚꯥꯔꯠꯀꯤ ꯁꯪꯕꯤꯙꯥꯟꯗ ꯌꯥꯎꯗꯕ ꯑꯗꯨ ꯅꯠꯇꯕ ꯑꯇꯣꯞꯄ ꯂꯥꯝꯁꯤꯜꯂꯨꯔꯒ ꯄꯤꯌꯨ ꯍꯥꯏꯕ ꯅꯠꯇꯦꯗ꯫ ꯌꯥꯎꯏ ꯁꯤ ꯍꯥꯏꯕꯅꯦꯕ꯫ ꯑꯗ ꯀꯅꯥꯒꯨꯝꯕꯅ ꯑꯩꯈꯣꯏꯁꯤꯕꯨ ꯕꯔꯕꯍꯣꯟꯒꯤ ꯃꯆꯥ ꯃꯁꯨꯅꯤ, ꯑꯥꯔꯖꯒꯤ ꯃꯆꯥ ꯃꯁꯨꯅꯤ, ꯑꯗꯨ ꯔꯥꯖꯕꯪꯁꯤꯅꯤ ꯀꯥꯏꯅ ꯍꯥꯏꯕ ꯍꯤꯟꯗꯨꯅ ꯍꯥꯏ ꯆꯥꯎꯁꯤꯜꯂꯛꯄ ꯃꯇꯝꯗꯒꯤ ꯑꯩꯈꯣꯏ ꯑꯗꯨ ꯅꯠꯇꯦꯕ꯫ ꯑꯩꯈꯣꯏꯗꯤ ꯁꯦꯗꯨꯜ ꯇ꯭ꯔꯥꯏꯕ ꯑꯣꯏꯅ ꯑꯩꯈꯣꯏꯒꯤ ꯁꯦꯡꯅ ꯍꯧꯖꯔꯛꯏꯅꯦꯕ꯫ ꯔꯤꯂꯤꯖꯟ ꯋꯥꯔꯗ ꯙꯔꯃꯒꯤ ꯂꯥꯟꯗ ꯑꯩꯈꯣꯏ ꯃꯥꯏꯊꯤꯈꯤꯕ ꯅꯠꯇ꯭ꯔꯣ? ꯑꯩꯈꯣꯏꯒꯤ ꯄꯨꯌꯥ ꯃꯌꯥꯝꯗꯨ ꯀꯪꯂꯥ ꯃꯃꯥꯡꯗ ꯃꯩ ꯊꯥꯗꯣꯛꯈꯤꯕ ꯅꯠꯇ꯭ꯔꯣ? Yes, yes. ꯑꯗ ꯍꯤꯟꯗꯨ ꯙꯔꯃ ꯆꯠꯂꯨ ꯌꯥꯗꯦꯅ ꯑꯩꯈꯣꯏꯒꯤ ꯃꯥꯡꯉꯦꯅ ꯇꯥꯟꯊꯣꯛꯄ ꯅꯠꯇ꯭ꯔꯣ? ꯑꯗꯨꯗ ꯑꯩꯈꯣꯏꯒꯤ ꯑꯗꯨꯗ ꯕꯔꯃ ꯁꯚꯥꯗ ꯄꯩꯁꯥ ꯄꯤꯔꯀꯥꯟꯗ ꯑꯃꯨꯛ ꯁꯦꯡꯗꯣꯛꯍꯟꯕ ꯅꯠꯇ꯭ꯔꯣ? ꯁꯨꯃꯥꯏꯅ ꯑꯩꯈꯣꯏ ꯁꯨꯃꯥꯏꯅ ꯀꯥꯁꯇ ꯀꯔꯤ ꯑꯗꯩꯗ ꯃꯣꯏꯅ ꯇꯧꯔꯨꯕꯗꯒꯤ ꯑꯩꯈꯣꯏꯒꯤ ꯚꯥꯔꯠꯇ ꯇꯤꯜꯂꯨꯕꯗꯒꯤ ꯃꯌꯥꯝ ꯑꯃꯁꯨ ꯂꯩꯔꯤꯕ ꯙꯔꯃꯒꯤ ꯈꯦꯠꯅꯕ꯫ ꯚꯥꯔꯠ ꯑꯁꯦ ꯔꯤꯂꯤꯖꯟꯗ, ꯀꯩꯅꯣꯒꯤ ꯁꯦꯀꯨꯂꯔꯤꯖꯝꯗ ꯃꯥꯟꯅꯕ ꯃꯤꯠꯌꯦꯡꯅ ꯌꯦꯡꯕꯅꯤ ꯍꯥꯏꯕꯅꯦ, ꯍꯥꯏꯕꯒꯤ ꯋꯥꯗꯣ ꯑꯗꯨ ꯍꯧꯖꯤꯛ ꯑꯩꯈꯣꯏ ꯂꯣꯏ ꯃꯥꯡꯈ꯭ꯔꯦ꯫ ꯀꯩꯗꯧꯔꯤ? ꯈꯨꯗꯝ ꯑꯣꯏꯅ ꯑꯩꯅ ꯍꯥꯏꯖꯔꯤꯕꯁꯤꯅꯤ, ꯍꯧꯖꯤꯛꯀꯤ ꯍꯧꯖꯤꯛ ꯃꯔꯤ ꯂꯩꯅꯅ ꯍꯧꯖꯤꯛ ꯑꯩꯈꯣꯏ ꯊꯥꯡꯖꯤꯡ ꯑꯃꯁꯨꯡ ꯑꯩꯈꯣꯏꯒꯤ ꯀꯧꯕ꯭ꯔꯨ ꯆꯤꯡ ꯆꯤꯡꯖꯥꯎ ꯍꯥꯏꯕꯁꯦ ꯑꯩꯈꯣꯏꯒꯤ ꯏꯄꯥ ꯏꯄꯨ ꯍꯧꯔꯛꯄ, ꯑꯩꯈꯣꯏꯒꯤ ꯍꯧꯔꯛꯐꯝꯅꯦꯕꯀꯣ꯫ ꯍꯧꯖꯤꯛ ꯐꯥꯎꯕꯗ, ꯉꯁꯤ ꯐꯥꯎꯕꯗ, ꯉꯁꯤ ꯐꯥꯎꯕꯗ ꯀꯨꯀꯤꯁꯤꯡꯅ ꯑꯩꯈꯣꯏ ꯂꯥꯡꯒꯣꯏ ꯆꯠꯂꯩꯈꯤꯕꯗꯤ ꯑꯩꯈꯣꯏꯅ ꯂꯥꯏ ꯈꯣꯏꯔꯝꯕ ꯉꯝꯗꯦ, ꯑꯃ ꯇꯧꯕ ꯉꯝꯗꯦ꯫ ꯉꯁꯤ ꯐꯥꯎꯕꯗ ꯚꯥꯔꯠ ꯂꯩꯉꯥꯛꯅ ꯇꯨꯃꯤꯟꯅ ꯌꯦꯡ ꯂꯩꯊꯣꯛꯑꯦꯕ꯫ ꯁꯨꯃꯥꯏꯅ ꯇꯧꯗꯅ ꯚꯥꯔꯠꯀꯤ ꯕꯖꯔ ꯕꯤꯗꯥꯕꯣꯟꯗ, ꯔꯥꯝ ꯃꯟꯗꯤꯔꯗ, ꯀꯥꯃꯈ꯭ꯌꯥ ꯃꯟꯗꯤꯔꯗ ꯆꯪꯕ ꯌꯥꯔꯣꯏꯅ ꯇꯦꯔꯣꯔꯤꯁ ꯃꯌꯥꯝꯅ ꯍꯥꯏꯕ ꯃꯇꯝꯗ ꯚꯥꯔꯠ ꯂꯩꯉꯥꯛꯅ ꯇꯨꯃꯤꯟꯅ ꯂꯩꯈꯤꯗ꯭ꯔꯕ? ꯁꯤꯅꯤ ꯑꯩꯅ ꯍꯪꯖꯅꯤꯡꯉꯤꯁꯦ꯫ ꯁꯨꯃꯥꯏꯅ ꯇꯧꯗꯅ ꯑꯩꯈꯣꯏꯅ STꯒꯤ ꯑꯣꯏꯕꯒꯤ ꯐꯪꯐꯝ ꯊꯣꯛꯄꯗꯣ ꯐꯪꯍꯟꯕꯤꯌꯨ꯫ ꯀꯨꯏꯔꯦ ꯑꯩꯈꯣꯏꯅ ꯇꯛꯁꯤꯜꯂꯤꯕꯁꯦ꯫ ꯐꯪꯍꯟꯕꯤꯌꯨ꯫ ꯆꯞ ꯃꯥꯟꯅꯅ ꯑꯩꯈꯣꯏꯒꯤ ꯍꯤꯡꯃꯤꯟꯅꯕ ꯂꯩꯕꯅꯤ꯫ ꯑꯗ ꯑꯩꯈꯣꯏꯅ ꯇꯥꯜꯂꯤꯕꯁꯦ ꯍꯦꯛꯇ ꯑꯩꯈꯣꯏ ꯕ꯭ꯂꯥꯏꯟꯗ ꯍꯦꯛꯇ ꯇꯥꯟꯕ ꯅꯠꯇꯦ꯫ ꯚꯥꯔꯠꯀꯤ ꯁꯪꯕꯤꯙꯥꯟꯗ ꯑꯗꯨꯗꯤ ꯇꯧꯕꯁꯨ ꯌꯥꯔꯦꯅ ꯐꯖꯅ ꯃꯣꯏ MMTUꯅ ꯂꯃꯥꯏ 10 ꯄꯥꯜꯂꯒ ꯏꯔ ꯄꯤꯔꯤꯅꯤ꯫ ꯐꯖꯅ ꯃꯥꯒꯤ ꯑꯦꯛ, ꯔꯨꯜꯁ ꯃꯌꯥꯝ ꯑꯁꯤ ꯃꯌꯥꯝ ꯂꯩꯔꯤꯕ꯫ ꯑꯗ ꯍꯥꯏꯖꯤꯟꯕꯗꯨ ꯅꯠꯇꯦꯕ꯫ ꯋꯥꯔꯤ ꯂꯤꯔꯒ ꯁꯥꯔꯒ ꯑꯩꯈꯣꯏꯒꯤ ꯎꯄꯅ꯭ꯌꯥꯁ ꯑꯃ ꯏꯕ ꯅꯠꯇꯦꯕ꯫ ꯐꯖꯅ ꯏꯔꯒ ꯃꯣꯏꯗ ꯐꯖꯅ ꯄꯤꯔꯤꯕ꯫ ꯑꯗꯨꯗꯤ ꯄꯥꯕꯤꯅꯕ ꯂꯩꯅ ꯑꯩꯈꯣꯏꯁꯤ ꯃꯤ ꯂꯣꯏ ꯂꯩꯔꯤ꯫ ꯑꯩꯈꯣꯏ ꯂꯤꯒꯦꯜ ꯗꯤꯄꯥꯔꯠꯃꯦꯟ ꯂꯩꯔꯤꯕꯅꯤ꯫ ꯍꯥ? ꯑꯦꯗꯚꯣꯀꯦꯠ ꯖꯦꯅꯦꯔꯦꯜꯒ ꯐꯝꯗꯨꯅ ꯂꯩꯔꯕ ꯑꯃꯅꯤ꯫ ꯂꯣꯏ ꯂꯩꯔꯤꯕ꯫ ꯑꯗꯨꯅ ꯑꯥꯏꯟꯒꯤ ꯊꯣꯡꯗꯨꯗꯤ ꯃꯣꯏꯅ ꯍꯥꯏꯔꯤꯁꯦ ꯆꯨꯝꯕ꯭ꯔꯥ ꯆꯨꯝꯗꯕ꯭ꯔꯥ, ꯆꯨꯝꯃꯤ ꯂꯥꯜꯂꯤ ꯍꯥꯏꯗꯨ ꯈꯟꯅꯕ ꯌꯥꯏ꯫ ꯑꯗꯨ ꯆꯨꯝꯃꯤ ꯍꯥꯏꯔꯒ ꯇꯧꯕ ꯌꯥꯏꯑꯕ꯫ ꯑꯗꯨꯅ ꯃꯩꯇꯩ ꯃꯩꯇꯩ ꯇ꯭ꯔꯥꯏꯕ ꯌꯨꯅꯤꯌꯟꯅ ꯌꯥꯝꯅ ꯐꯣꯡꯅ ꯄꯕ꯭ꯂꯤꯛ ꯗꯣꯃꯦꯟꯗ, ꯑꯗꯒꯤ ꯂꯩꯉꯥꯛꯀꯤ ꯃꯃꯥꯡꯗ ꯄ꯭ꯔꯦꯁ ꯃꯤꯠ ꯄꯥꯡꯊꯣꯛꯇꯅ, ꯄ꯭ꯔꯦꯁ ꯅꯣꯠ ꯊꯣꯛꯇꯅ, ꯐꯖꯅ ꯃꯇꯤꯡ ꯂꯩꯅ ꯍꯥꯏꯔꯤꯕꯁꯦ, ꯃꯁꯤ ꯑꯩꯈꯣꯏꯒꯤꯅꯦ, ꯑꯆꯨꯝꯕꯗꯨꯕꯨ ꯀꯤꯗꯅ ꯃꯤꯌꯥꯝꯒꯤꯗꯃꯛꯇ ꯐꯪꯅꯕ ꯑꯩꯈꯣꯏ ꯑꯗꯨ ꯍꯥꯏꯕꯅꯤ, ꯆꯨꯝꯃꯤ꯫ ꯑꯗꯣ ꯀꯔꯤꯒꯨꯝꯕ ꯑꯁꯤ ꯇꯧꯕ ꯇꯥꯔꯒꯗꯤ, ꯅꯣ ST, ꯅꯣ ꯚꯣꯠ ꯍꯥꯏꯕꯁꯦ ꯆꯪꯁꯤꯟꯕ ꯇꯥꯔꯒꯗꯤ, ꯑꯃꯨꯛ ꯏꯂꯦꯛꯁꯟ ꯄꯥꯡꯊꯣꯛꯄ ꯃꯇꯝꯗꯗꯤ ꯁꯤ ꯀꯥꯡꯈꯣꯡ ꯆꯥꯏꯔꯨ ꯑꯣꯏꯗꯣꯏꯅꯤ꯫ ꯁꯤ ꯏꯔꯥꯡ꯫ ꯑꯗꯨꯅ ꯑꯆꯨꯝꯕ ꯄꯥꯝꯗꯕ ꯊꯧꯗꯣꯛꯁꯤꯡ ꯑꯁꯦ ꯊꯣꯛꯇꯅꯕ, ꯑꯆꯨꯝꯕ ꯇꯥꯜꯂꯤꯕ ꯗꯥꯕꯤꯁꯤꯡ ꯑꯁꯦ ꯑꯆꯨꯝꯅ ꯑꯗꯨꯝ ꯄꯤꯊꯣꯛꯄꯤꯔꯛꯄ ꯍꯥꯏꯕꯒꯤ ꯈꯣꯡꯖꯪꯗ ꯑꯩꯈꯣꯏꯒꯤ ꯆꯪꯕꯤꯔꯒꯗꯤ, ꯃꯁꯤꯗ ꯀꯔꯤ ꯍꯥꯏ, ꯃꯤꯌꯥꯝꯒꯤ ꯃꯤꯍꯨꯠ ꯑꯣꯏꯔꯕ MLAꯁꯤꯡ ꯂꯥꯔꯥ ꯇꯥꯏꯅ ꯃꯣꯏꯅꯁꯨ ꯁꯞꯄꯣꯔꯠ ꯇꯧꯕꯤꯕ ꯇꯥꯏ꯫ ꯃꯔꯝ ꯁꯪꯕꯤꯙꯥꯟ ꯃꯣꯏꯅ ꯀꯣꯜꯂ ꯂꯩꯔꯃꯤꯅ, ꯁꯪꯕꯤꯙꯥꯟꯗ ꯌꯥꯎꯔꯤꯕ ꯅꯠꯇ꯭ꯔꯥ ꯁꯤꯕꯨ ꯌꯥꯎꯗꯕ꯭ꯔꯥꯅꯦ? ꯃꯣꯏꯅ ꯇꯥꯜꯂꯤꯁꯤꯕꯣ ꯐꯥꯒꯤ ꯑꯆꯨꯝꯕ ꯍꯥꯏꯕꯗꯨ ꯇꯧꯔꯒ ꯃꯣꯏ ꯃꯁꯦꯟ ꯃꯗꯨꯗꯤ ꯃꯥꯟꯅꯩꯅꯦ ꯍꯥꯏꯔꯒ ꯃꯣꯏꯅ ꯌꯨꯅꯤꯌꯟ ꯒꯚꯔꯟꯃꯦꯟꯠꯗ ꯄꯠ ꯇꯧ ꯍꯥꯏꯔꯒ ꯇꯧꯕ ꯌꯥꯏꯑꯕ꯫ ꯇꯧꯗꯦ꯫ ꯃꯔꯝꯒꯤꯗꯃꯛꯇ, ꯃꯔꯩꯕꯥꯛꯀꯤꯗꯃꯛꯇ, ꯇꯨꯡꯒꯤ ꯃꯤꯔꯣꯟꯒꯤꯗꯃꯛꯇ꯫ ꯏꯪꯂꯤꯁꯇ ꯂꯩꯕꯗꯣ ꯄꯥꯁ, ꯄ꯭ꯔꯖꯦꯟꯠ, ꯐ꯭ꯌꯨꯆꯔ ꯍꯥꯏꯕꯗꯣ꯫ ꯍꯧꯈꯤꯕꯗꯨꯅ ꯄꯨꯋꯥꯔꯤ ꯑꯣꯏꯍꯧꯗꯣꯏꯅꯤ꯫ ꯄ꯭ꯔꯖꯦꯟꯠ ꯍꯧꯖꯤꯛ ꯍꯧꯖꯤꯛꯅꯤꯗꯤ꯫ ꯍꯧꯖꯤꯛꯀꯤꯁꯤꯅ ꯑꯃꯨꯛ ꯐ꯭ꯌꯨꯆꯔ ꯑꯃꯨꯛ ꯁꯦꯝꯃꯝꯗꯣꯏꯅꯦꯕ, ꯇꯨꯡꯒꯤ ꯑꯃꯨꯛ꯫ ꯁꯤ ꯀꯔꯤꯝꯇ ꯈꯟꯗꯕꯒꯤ ꯃꯑꯣꯡꯗ ꯑꯃ ꯂꯩꯕꯅꯤ꯫ ꯑꯗꯨꯅ ꯃꯩꯇꯩ ꯇ꯭ꯔꯥꯏꯕ ꯌꯨꯅꯤꯌꯟꯒꯤ ꯑꯩ ꯈꯣꯡꯖꯪ, STꯒꯤ ꯗꯤꯃꯥꯟꯁꯤ ꯆꯨꯝꯃꯤ꯫ ꯑꯗꯨꯅ ꯃꯥꯅ ꯄꯥꯝꯗꯕ ꯈꯣꯡꯖꯪꯁꯤꯡ ꯑꯁꯦ ꯆꯪꯁꯤꯜꯂꯛꯇ꯭ꯔꯤꯉꯩ ꯃꯃꯥꯡꯗ ꯑꯩꯈꯣꯏꯒꯤ ꯌꯥꯅꯗꯅ ꯑꯩꯈꯣꯏꯒꯤ ꯄꯤꯊꯣꯛꯇꯅ ꯈꯣꯠꯇꯅ ꯇꯧꯕꯒꯤ ꯐꯤꯕꯝ ꯑꯁꯦ ꯂꯥꯛꯍꯟꯅꯤꯡꯉꯤ꯫ ꯁꯤꯒꯤ ꯃꯥꯏꯀꯩꯔꯣꯝꯗ ꯃꯥꯏ ꯑꯣꯟꯁꯤꯟꯕꯤꯌꯨ ꯍꯥꯏꯕꯁꯤꯁꯨ ꯑꯩ ꯂꯩꯉꯥꯛꯀꯤ ꯃꯐꯝ, ꯑꯇꯩ ꯃꯌꯥꯝ ꯂꯦꯖꯤꯁꯂꯦꯆꯔꯁꯤꯡ ꯃꯐꯝꯗ ꯊꯝꯖꯔꯤ꯫ ꯑꯣꯀꯦ꯫ ꯊꯥꯒꯠꯆꯔꯤ ꯑꯣꯖꯥ꯫